ꯑꯩꯈꯣꯏ ꯆꯍꯤꯒꯤꯁꯨ ꯃꯐꯝ ꯈꯨꯗꯤꯡꯒꯤꯁꯨ ꯃꯩꯇꯩ ꯅꯨꯄꯤ ꯂꯥꯜ ꯄꯥꯡꯊꯣꯛꯇꯨꯅ ꯂꯥꯛꯏ꯫ ꯑꯗꯣ ꯑꯁꯨꯝ ꯄꯥꯡꯊꯣꯛꯇꯨꯅ ꯆꯠꯈꯤꯗꯣꯔꯤꯕꯅꯤ꯫ ꯃꯩꯇꯩ ꯅꯨꯄꯤꯅ ꯍꯤꯡꯂꯤꯕ ꯃꯈꯩ ꯃꯩꯔꯥ ꯃꯨꯠꯄ ꯌꯥꯔꯣꯏ, ꯃꯩꯔꯥ ꯑꯁꯨꯝ ꯇꯧꯔꯒ ꯆꯠꯀꯗꯣꯔꯤꯕꯅꯤ꯫ ꯇꯥꯏꯕꯪꯗ ꯃꯩꯇꯩ ꯅꯨꯄꯤꯅ ꯍꯤꯡꯂꯤꯕ ꯃꯈꯩ, ꯃꯩꯇꯩ ꯅꯨꯄꯤꯅ ꯄ꯭ꯔꯤꯊꯤꯕꯤꯗ ꯍꯤꯡꯂꯤꯕ ꯃꯈꯩ ꯍꯤꯡꯗꯨꯅ ꯂꯩꯒꯗꯧꯔꯕ ꯅꯨꯄꯤ ꯂꯥꯜ꯫ ꯅꯨꯄꯤ ꯂꯥꯜꯅ ꯌꯧꯔꯛꯄꯗ ꯀꯅꯥꯁꯨ ꯍꯧꯅꯔꯨꯕ ꯂꯩꯇꯦ꯫ ꯄꯨꯝꯅꯃꯛꯁꯨ ꯂꯥꯏꯔꯤꯛ ꯍꯩꯕꯤꯁꯨ ꯍꯩꯇꯕꯤꯁꯨ ꯄꯨꯝꯅꯃꯛꯅ ꯅꯨꯄꯤ ꯂꯥꯜꯒꯤ ꯏꯍꯧ ꯑꯁꯦ ꯍꯧꯗꯕ ꯌꯥꯗꯦ, ꯅꯨꯄꯤ ꯂꯥꯜ ꯄꯥꯡꯊꯣꯛꯇꯕ ꯌꯥꯗꯦ ꯍꯥꯏꯕꯁꯦ ꯂꯩꯕ ꯂꯩꯇꯕ ꯀꯔꯤꯝꯇ ꯄꯩꯁꯥ ꯂꯨꯄꯥꯒꯤ ꯌꯦꯡꯗꯉꯩ ꯏꯃꯥ ꯏꯕꯦꯜ ꯄꯨꯝꯅꯃꯛꯅ ꯌꯥꯝꯅ ꯊꯋꯥꯏ ꯌꯥꯎꯅ ꯆꯦꯜꯂꯤ꯫ ꯉꯁꯤꯁꯨ ꯆꯦꯟꯕꯗꯨꯅ ꯏꯃꯥ ꯏꯕꯦꯜ ꯂꯥꯏꯔꯤꯛ ꯍꯩꯇꯕꯤꯅ ꯆꯦꯜꯂꯛꯄꯗꯒꯤ ꯉꯁꯤꯒꯤ ꯄ꯭ꯔꯣꯒ꯭ꯔꯥꯝꯁꯤꯁꯨ ꯁꯤꯗ ꯍꯧꯕꯅꯤ꯫ ꯁ꯭ꯋꯥꯏꯗ ꯇꯧꯔꯤꯕ ꯄ꯭ꯔꯣꯒ꯭ꯔꯥꯝ ꯑꯁꯦ ꯃꯩꯇꯩ ꯅꯨꯄꯤ ꯄ꯭ꯔꯤꯊꯤꯕꯤꯒꯤ ꯑꯩꯈꯣꯏ ꯅꯨꯄꯤꯗꯤ ꯂꯤꯡꯖꯦꯜ ꯀꯌꯥꯝ ꯂꯩꯒꯦ ꯍꯥꯏꯕꯗꯨꯗ ꯄ꯭ꯔꯤꯊꯤꯕꯤꯗ ꯉꯁꯤꯁꯨ ꯄꯨꯝꯅꯃꯛꯅ ꯋꯥꯔꯜꯗ ꯈꯪꯅꯔꯤꯕꯅꯤ ꯃꯩꯔꯥ ꯄꯥꯏꯕꯤ ꯑꯁꯦ꯫ ꯄ꯭ꯔꯤꯊꯤꯕꯤꯒꯤ ꯀꯗꯥꯏꯗꯁꯨ ꯃꯩꯔꯥ ꯄꯥꯏꯕꯤ ꯂꯩꯇꯦ꯫ ꯈꯥꯂꯤ ꯍꯥꯏꯗꯤ ꯑꯣꯟꯂꯤ ꯃꯅꯤꯄꯨꯔ, ꯑꯗꯨꯒ ꯃꯅꯤꯄꯨꯔ ꯃꯄꯥꯟꯗ ꯂꯩꯕ ꯑꯩꯈꯣꯏ ꯑꯁꯥꯝꯗꯒ ꯄꯥꯡꯊꯣꯛꯏꯕꯁꯤꯅꯤ꯫ ꯄꯨꯝꯅꯃꯛꯁꯨ ꯃꯩꯔꯥ ꯄꯥꯏꯕꯤꯅꯤ ꯄꯥꯡꯊꯣꯛꯏꯁꯦ꯫ ꯄꯥꯡꯊꯣꯛꯏꯕꯁꯦ ꯁꯤꯜꯆꯔꯗꯁꯨ ꯄꯥꯡꯊꯣꯛꯏꯕ ꯄꯨꯝꯅꯃꯛꯁꯦ ꯃꯩꯔꯥ ꯄꯥꯏꯕꯤꯅꯤ, ꯅꯨꯄꯤ ꯂꯥꯜꯅꯤ ꯄꯥꯡꯊꯣꯛꯏꯕꯁꯦ꯫ ꯕ꯭ꯔꯍ꯭ꯃꯄꯨꯇ꯭ꯔ ꯚꯦꯂꯤꯗ ꯍꯣꯖꯥꯏꯗꯁꯨ ꯄꯥꯡꯊꯣꯛꯏ, ꯑꯗꯨꯁꯨ ꯅꯨꯄꯤ ꯂꯥꯜꯅꯤ ꯍꯣꯖꯥꯏꯗ꯫ ꯑꯗꯩꯗꯤ ꯖꯥꯔꯤꯒꯣꯟꯗꯁꯨ ꯑꯃ ꯄꯥꯡꯊꯣꯛꯏ, ꯑꯗꯨꯁꯨ ꯅꯨꯄꯤ ꯂꯥꯜꯅꯤ ꯄꯨꯝꯅꯃꯛꯁꯦ꯫ ꯅꯨꯄꯤꯗꯤ ꯂꯤꯡꯖꯦꯜ ꯃꯅꯤꯄꯨꯔꯗ ꯉꯁꯤ ꯂꯩꯔꯤꯕ ꯅꯨꯄꯤ ꯀꯩꯊꯦꯜ ꯑꯁꯤ ꯑꯦꯁꯤꯌꯥ ꯃꯍꯥꯗꯦꯁꯇ ꯀꯗꯥꯏꯗꯁꯨ ꯅꯨꯄꯤ ꯀꯩꯊꯦꯜ ꯂꯩꯇꯦ꯫ ꯈ꯭ꯋꯥꯏꯗꯒꯤ ꯑꯆꯧꯕ ꯅꯨꯄꯤ ꯀꯩꯊꯦꯜꯅꯤ ꯃꯅꯤꯄꯨꯔꯗ ꯂꯩꯔꯤꯕ ꯅꯨꯄꯤ ꯀꯩꯊꯦꯜ ꯑꯁꯦ꯫ ꯑꯗꯣ ꯉꯁꯥꯏꯗꯒꯤ ꯃꯌꯥꯝꯅꯁꯨ ꯃꯌꯥꯝ ꯑꯩ ꯃꯃꯥꯡꯗ ꯍꯥꯏꯕ ꯃꯌꯥꯝꯅꯁꯨ ꯍꯥꯏꯈ꯭ꯔꯦ꯫ ꯃꯩꯔꯥꯒꯤ ꯃꯔꯝꯗꯗꯤ ꯌꯥꯝꯅ ꯍꯥꯏꯔꯔꯣꯏ꯫ ꯆꯌꯦꯠꯅꯕ ꯂꯩꯔꯤꯕꯁꯦ, ꯆꯌꯦꯠꯅꯕ ꯂꯩꯔꯤꯁꯦ ꯑꯩꯁꯨ ꯏꯁꯥꯅꯁꯨ ꯆꯠꯂꯨꯕꯗꯁꯨ ꯃꯤꯅꯁꯨ ꯍꯥꯏꯔꯛꯏ꯫ ꯑꯩꯈꯣꯏꯒꯤ ꯃꯩꯔꯥꯅ ꯅꯨꯄꯤ ꯂꯥꯜꯒꯤ ꯑꯩꯈꯣꯏ ꯃꯩꯔꯥ ꯄꯥꯏꯕꯤ ꯀꯣꯑꯣꯔꯗꯤꯅꯦꯁꯟ ꯀꯃꯤꯇꯤꯁꯤꯅ ꯀꯧꯕ ꯃꯤꯇꯤꯡꯗ ꯂꯥꯛꯑꯒ ꯃꯈꯣꯏꯅ ꯐꯝꯖꯤꯜꯂꯒ ꯅꯨꯄꯤ ꯅꯨꯃꯤꯠ ꯍꯥꯏꯅ ꯃꯃꯤꯡ ꯊꯣꯜꯂꯝꯕ ꯑꯁꯦ 2004ꯗ ꯃꯣꯗꯨꯕꯂꯥꯗ ꯊꯣꯟꯈꯤꯕꯅꯤ ꯃꯁꯤꯒꯤ ꯅꯨꯄꯤ ꯅꯨꯃꯤꯠ ꯑꯁꯦ꯫ 2003ꯗ ꯇꯨꯀꯣꯗ ꯇꯧꯔꯤ, ꯑꯗꯨꯗ ꯈꯔ ꯂꯥꯟꯅꯁꯨ ꯂꯧꯅꯈꯤ, ꯇꯨꯀꯣꯗꯩ ꯍꯧ ꯃꯥꯜꯂꯦꯅ ꯍꯥꯏꯅꯈꯤ꯫ ꯇꯨꯀꯣꯗꯩ ꯍꯧꯈꯤꯗꯦ꯫ ꯃꯣꯗꯨꯇꯤꯂꯥꯗ ꯑꯍꯥꯟꯕ ꯍꯧꯈꯤꯕꯅꯤ ꯅꯨꯄꯤ ꯅꯨꯃꯤꯠ ꯑꯁꯦ꯫ ꯃꯈꯣꯏꯅ ꯍꯧꯗꯣꯛꯑꯒ ꯃꯊꯪꯗ ꯑꯗꯨꯒꯗꯁꯨ ꯐꯔꯦ꯫ ꯑꯗꯣ ꯍꯟꯗꯛꯁꯨ ꯃꯈꯣꯏꯅ ꯑꯩꯈꯣꯏꯕꯨ ꯂꯥꯟꯅ ꯑꯔꯥꯟꯕ ꯋꯥ ꯉꯥꯡꯉꯤ꯫ ꯑꯩꯈꯣꯏꯗ ꯀꯔꯤꯝꯕ ꯗꯣꯀꯨꯃꯦꯟ ꯂꯩꯇꯕꯅꯤ꯫ ꯀꯣꯑꯣꯔꯗꯤꯅꯦꯁꯟ ꯀꯣꯃꯤꯇꯤꯁꯤꯗ ꯀꯔꯤꯒꯨꯝꯕ ꯗꯣꯀꯨꯃꯦꯟ ꯑꯃ ꯂꯩꯇꯕꯅꯤ, ꯃꯈꯣꯏꯅ ꯂꯣꯏꯅ ꯄꯥꯏ ꯍꯥꯏꯅ꯫ ꯑꯗꯨꯗꯤ ꯄꯥꯏꯔꯝꯕ ꯌꯥꯏ, ꯄ꯭ꯔꯣꯁꯤꯗꯤꯡ ꯕꯨꯛꯀꯨꯝꯕ ꯀꯔꯤꯒꯨꯝꯕ ꯃꯤꯇꯤꯡ ꯑꯃ ꯇꯧꯔꯗꯤ ꯄ꯭ꯔꯣꯁꯤꯗꯤꯡ ꯕꯨꯛ ꯂꯩꯒꯗꯣꯔꯤꯕꯅꯤ꯫ ꯃꯗꯨꯈꯛ ꯑꯣꯏꯔꯝꯒꯅꯤ ꯃꯈꯣꯏꯗ ꯂꯩꯕꯁꯦ꯫ ꯑꯗꯣ ꯑꯔꯥꯟꯕꯗꯗꯤ ꯁꯤꯖꯤꯟꯅꯕꯤꯅꯨ꯫ ꯑꯗꯨꯒ ꯋꯥꯐꯝ ꯑꯃꯒ, ꯏꯄꯥ ꯏꯄꯜꯅ ꯋꯥꯔꯧꯕꯤꯒꯅꯨ꯫ ꯏꯄꯥ ꯏꯄꯜꯅꯁꯨ ꯍꯥꯏꯕꯗꯤ ꯏꯃꯥ ꯑꯄꯪꯕꯤ ꯃꯌꯥꯝꯁꯦ, ꯑꯩ ꯃꯇꯝꯗ ꯃꯤꯇꯤꯡ ꯈꯨꯗꯤꯡꯃꯛꯇ ꯑꯩꯅ ꯆꯍꯤ ꯈꯨꯗꯤꯡꯒꯤ ꯍꯥꯏ, ꯑꯔꯥꯟꯕ ꯂꯝꯕꯤꯗ ꯂꯝꯖꯤꯡꯕꯤꯒꯅꯨ ꯍꯥꯏꯅ꯫ ꯃꯁꯤ ꯑꯃ ꯇꯧꯔꯦ꯫ ꯃꯈꯣꯏꯅꯅꯦ, ꯃꯣꯏ ꯂꯤꯗꯔꯁꯤꯞ ꯑꯣꯏꯒꯗꯒꯤ ꯃꯑꯣꯡꯗ ꯏꯃꯥ ꯏꯕꯦꯜꯁꯤꯡꯁꯦ ꯍꯥꯏꯗꯤ ꯄꯨꯔꯒ ꯍꯦꯛ ꯍꯦꯛ ꯆꯠꯂꯦꯕ꯫ ꯑꯩꯈꯣꯏꯁꯦ ꯐꯠꯂꯥꯡ ꯅꯠꯇꯦꯕ꯫ ꯑꯩꯈꯣꯏꯁꯦ ꯒꯦꯗꯔꯤꯡ ꯑꯣꯏꯅꯕꯒꯤ ꯅꯠꯇꯦ ꯍꯥꯏꯕ ꯅꯨꯄꯤꯁꯤꯡꯁꯦ ꯑꯁꯤꯃꯒ ꯂꯣꯏꯅ ꯒ꯭ꯌꯥꯟ ꯇꯥꯕꯤꯌꯨ꯫ ꯑꯩꯈꯣꯏꯁꯦ ꯒꯦꯗꯔꯤꯡ ꯑꯣꯏꯅꯕꯒꯤ ꯂꯩꯕ ꯅꯠꯇꯦ꯫ ꯃꯥꯒꯤ ꯃꯥꯒꯤ ꯂꯤꯡꯖꯦꯜ ꯐꯨꯗꯣꯛꯄꯤꯌꯨ꯫ ꯑꯗꯣ ꯉꯁꯤꯗꯤ ꯃꯇꯝ ꯂꯩꯇ꯭ꯔꯦ ꯍꯥꯏꯔꯦ꯫ ꯑꯗꯨꯅ ꯅꯨꯄꯤꯁꯦꯗꯤ ꯏꯀꯥꯏꯁꯨ ꯊꯤꯒꯟꯕꯅꯤꯅ ꯑꯩꯅ ꯁꯤꯗ ꯉꯁꯤ ꯀꯧꯈꯠꯆꯒꯗꯕꯁꯦ ꯉꯁꯤ ꯃꯇꯝ ꯂꯩꯇ꯭ꯔꯦ, ꯑꯩ ꯀꯧꯈꯠꯆꯗ꯭ꯔꯦ꯫ ꯃꯊꯪꯒꯤꯗꯁꯨ ꯃꯊꯪ ꯃꯊꯪ ꯂꯥꯛꯀꯅꯤ꯫ ꯗꯥꯏꯁꯇ ꯀꯥꯈꯠꯂꯒ, ꯁꯤꯗ ꯁ꯭ꯇꯦꯖꯇ ꯀꯥꯈꯠꯂꯒ ꯋꯥ ꯉꯥꯡꯕꯒꯤ ꯁꯥꯍꯣꯁ ꯂꯩꯕꯤꯌꯨ ꯄꯨꯝꯅꯃꯛ꯫ ꯑꯁꯤꯃꯁꯨ ꯑꯩꯅ ꯊꯝꯖꯅꯤꯡꯉꯤ꯫ ꯑꯗꯣ ꯉꯁꯥꯏꯗꯒꯤ ꯑꯁꯨꯝ ꯊꯣꯔꯛꯄꯁꯦ ꯅꯨꯄꯤ ꯈꯛꯇꯗ ꯗꯨꯁ ꯇꯧꯔꯒ ꯋꯥ ꯉꯥꯡꯉꯤ꯫ ꯑꯩꯒꯤ ꯅꯨꯄꯤꯅꯁꯨ ꯅꯨꯄꯤꯗ ꯗꯨꯁ ꯇꯧꯈꯤ꯫ ꯃꯗꯨꯗꯤ ꯑꯩꯁꯨ ꯈꯤꯇꯪꯗꯤ ꯌꯥꯅꯤꯡꯗꯕ ꯄꯣꯛꯏ꯫ ꯉꯁꯥꯏ ꯅꯨꯄꯥꯁꯨ ꯏꯄꯥ ꯏꯄꯜ ꯋꯥꯔꯧꯕꯤꯅꯨ, ꯁꯤꯗ ꯇꯤꯜꯂꯤꯕ ꯅꯨꯄꯥꯁꯤꯡꯁꯨ, ꯅꯨꯄꯥꯁꯨ ꯉꯁꯤ ꯃꯤꯔꯝ ꯅꯥꯔꯝ ꯃꯣꯕꯥꯏꯜ ꯍꯥꯏꯕ ꯃꯣꯕꯥꯏꯜ ꯑꯁꯦ ꯄꯣꯀꯦꯠꯇ ꯃꯣꯕꯥꯏꯜ ꯍꯥꯞꯄꯤꯕꯁꯦ ꯄ꯭ꯔꯤꯊꯤꯕꯤꯁꯤꯃ ꯍꯥꯞꯄꯒ ꯆꯠꯄꯒ ꯃꯥꯟꯅꯔꯕꯅꯤ꯫ ꯃꯗꯨꯒꯤ ꯃꯣꯕꯥꯏꯜ ꯑꯗꯣ ꯑꯐꯕꯗ ꯁꯤꯖꯤꯟꯅꯗꯦ꯫ ꯃꯈꯣꯏꯁꯨ ꯃꯤꯔꯝ ꯅꯥꯔꯝ ꯌꯦꯡꯉꯒ, ꯑꯦꯂꯈꯥ ꯌꯦꯡꯐꯝ ꯌꯦꯡꯉꯒ, ꯃꯤꯒꯤ ꯃꯄꯨꯔꯣꯏꯕ ꯂꯩꯔꯕ, ꯃꯆꯥ ꯂꯩꯔꯕ ꯅꯨꯄꯤꯁꯤꯡꯗꯨꯗ ꯀꯔꯤꯒꯤ ꯐꯣꯟ ꯇꯧꯒꯗꯧꯔꯤꯅꯣ? ꯃꯣꯏꯁꯨ ꯃꯈꯣꯏꯅ ꯍꯧꯗꯅ ꯅꯨꯄꯤꯅ ꯀꯩꯅꯣꯗꯤ ꯍꯧꯗꯦ꯫ ꯂꯥꯏ ꯍꯥꯛꯇꯛꯇꯒꯤ ꯅꯨꯄꯥꯅ ꯅꯨꯄꯤ ꯍꯧꯕꯅꯤ꯫ ꯃꯁꯤꯗꯤ ꯂꯣꯠꯄ ꯌꯥꯗ꯭ꯔꯕ ꯋꯥꯐꯝꯅꯤ꯫ ꯃꯗꯨ ꯑꯃꯁꯨ ꯇꯣꯛꯄꯤꯌꯨ꯫ ꯅꯨꯄꯤ ꯈꯛꯇꯗ ꯗꯨꯁ ꯇꯧꯕꯤꯅꯨ ꯃꯗꯨꯒꯤ ꯊꯕꯛꯇꯣ꯫ ꯑꯩ ꯄꯥꯝꯖꯗꯦ, ꯌꯥꯖꯗꯦ꯫ ꯃꯗꯨꯃꯒ, ꯑꯁꯤꯃꯒ ꯑꯩ ꯍꯥꯏꯖꯔꯦ꯫ ꯑꯗꯨꯒ ꯃꯌꯥꯝ ꯄꯨꯝꯅꯃꯛꯁꯨ ꯑꯆꯨꯝꯕꯗ ꯆꯠꯄꯤꯌꯨ, ꯄꯨꯝꯅꯃꯛꯁꯨ ꯕꯤꯆꯥꯔ ꯇꯧꯔꯕꯗꯤ ꯑꯆꯨꯝꯕꯗ ꯕꯤꯆꯥꯔ ꯆꯠꯄꯤꯌꯨ꯫ ꯑꯗꯨꯒ ꯑꯩꯈꯣꯏꯒꯤ ꯉꯁꯤ, ꯑꯩꯈꯣꯏ ꯉꯁꯥꯏ ꯔꯣꯃꯥꯀꯥꯟꯇꯣꯅꯁꯨ ꯍꯥꯏꯗꯤ, ST ꯇꯥꯟꯕꯒꯤ ꯍꯥꯏꯁꯦ ꯉꯁꯤꯗꯒꯤ ꯅꯠꯇꯦ꯫ ꯖꯤꯇꯦꯟꯅ ꯃꯅꯤꯄꯨꯔꯤ ꯗꯦꯕꯂꯞꯃꯦꯟ ꯀꯥꯎꯟꯁꯤꯜ ꯐꯪꯉꯛꯄ ꯃꯇꯝꯗꯒꯤ we demand ST ꯍꯥꯏꯁꯦ ꯂꯥꯛꯈꯤꯕꯅꯤ꯫ ꯑꯗꯣ STꯁꯦ ꯑꯩꯈꯣꯏ ꯇꯥꯜꯂꯒ ꯐꯪꯒꯅꯤ꯫ ꯅꯣꯔꯠ ꯏꯁꯇ ꯂꯩꯔꯤꯕ ꯉꯁꯤ ꯑꯩꯈꯣꯏ ꯁꯚꯦꯟ ꯁꯤꯁꯇꯔꯅꯦꯅ ꯂꯩꯔꯤꯕꯁꯦ, ꯃꯈꯣꯏ ꯀꯅꯥꯃꯒꯤ ꯃꯁꯥꯒꯤ ꯃꯌꯦꯛ ꯂꯩꯖꯗꯦ, ꯃꯔꯣꯜ ꯂꯩꯖꯗꯦ, ꯃꯔꯣꯜ ꯂꯩ, ꯃꯌꯦꯛ ꯂꯩꯖꯗꯦ꯫ ꯑꯩꯈꯣꯏ ꯃꯩꯇꯩ ꯑꯩꯈꯣꯏꯗꯤ ꯏꯁꯥꯒꯤ ꯏꯔꯣꯜ ꯂꯩꯔꯤꯕꯅꯤ, ꯏꯌꯦꯛ ꯂꯩꯔꯤꯕꯅꯤ꯫ ꯉꯁꯤ ꯅꯥꯒꯥꯂꯦꯟꯁꯨ ꯏꯪꯂꯤꯁꯇ ꯇꯣꯡꯕꯅꯤ, ꯑꯁꯥꯃꯤꯁꯁꯨ ꯕꯪꯂꯥꯗ ꯇꯣꯡꯕꯅꯤ, ꯑꯔꯨꯅꯥꯆꯜ ꯄ꯭ꯔꯗꯦꯁꯁꯨ ꯍꯤꯟꯗꯤꯗ ꯇꯣꯡꯕꯅꯤ, ꯁꯤꯂꯣꯡꯁꯨ ꯏꯪꯂꯤꯁꯇ ꯇꯣꯡꯕꯅꯤ꯫ ꯑꯩꯈꯣꯏꯗꯤ ꯏꯁꯥꯒꯤ ꯂꯩꯖꯔꯤꯕꯅꯤ꯫ ꯑꯗꯨꯅ ꯑꯁꯤꯁꯨ ST ꯇꯥꯟꯕꯒꯤꯁꯤꯁꯨ ꯀꯔꯤꯒꯨꯝꯕꯗ ꯔꯦꯂꯤ ꯑꯃ ꯆꯠꯄ ꯈꯪꯗꯦ, ꯀꯔꯤ ꯈꯪꯗꯦ ꯇꯧꯔꯛꯀꯅꯤ꯫ ꯑꯉꯥꯡꯁꯤꯡ ꯇꯧꯕꯩ ꯋꯥꯐꯝ ꯑꯃꯗꯤ ꯂꯦꯞꯅꯔꯤ꯫ ꯃꯁꯤꯗ ꯑꯗꯨꯅꯤ ꯑꯗꯥꯅꯦꯅ ꯁꯪꯁꯊꯥ ꯃꯁꯦꯟ ꯅꯨꯡꯁꯤꯅꯗꯕꯗꯣ ꯇꯧꯔꯣꯏꯁꯤ꯫ ꯃꯥꯟꯅꯕ ꯑꯃ ꯄꯨꯔꯛꯑꯒ ꯃꯌꯥꯝ ꯄꯨꯝꯅꯃꯛ ꯆꯠꯃꯤꯟꯅꯁꯤ ꯃꯗꯣ꯫ ꯃꯃꯥꯡꯉꯩꯗ DC office ꯊꯨꯒꯥꯏꯕꯗ ꯂꯣꯟꯒꯤꯗꯃꯛꯇ ꯆꯠꯈꯤꯕ ꯑꯗꯨꯃꯥꯏꯅ ꯑꯁꯤꯁꯨ ꯆꯠꯁꯤ꯫ ꯑꯁꯤꯃꯁꯨ ꯑꯩꯅ ꯊꯝꯖꯅꯤꯡꯉꯤ꯫ ꯑꯗꯣ ꯉꯁꯤꯒꯤꯗꯤꯀꯣ, ꯃꯇꯥꯡ ꯑꯁꯤꯗ ꯑꯩ ꯑꯁꯤ ꯍꯥꯏꯔꯒ ꯂꯣꯏꯁꯤꯟꯖꯔꯒꯦ꯫ ꯃꯤꯇꯤꯡꯁꯨ ꯃꯇꯥꯡꯁꯤꯗ ꯃꯤꯇꯤꯡ ꯂꯣꯏꯁꯤꯟꯖꯔꯒꯦ꯫